ꯁꯥꯁꯀ꯭ꯋꯥꯟꯁ ꯍꯥꯏꯔꯤꯕ ꯖꯤꯕ ꯑꯁꯤ ꯄꯦꯔꯥꯅꯣꯔꯃꯦꯜ ꯑꯃꯗꯤ ꯅꯣꯔꯃꯦꯜꯒꯤ ꯃꯔꯛꯇ ꯂꯩ ꯍꯥꯏꯗꯨꯅ ꯊꯥꯖꯅꯕ ꯖꯤꯕ ꯃꯈꯜ ꯑꯃꯅꯤ꯫ ꯃꯤ ꯑꯌꯥꯝꯕꯒꯤ ꯃꯔꯛꯇ ꯑꯩꯈꯣꯏꯅ ꯚꯨꯠ ꯄ꯭ꯔꯦꯠ ꯑꯃꯗꯤ ꯊꯋꯥꯏꯗꯒꯤꯁꯨ ꯍꯦꯟꯅ ꯀ꯭ꯂꯣꯟ ꯑꯃꯕꯨ ꯎꯕꯗ ꯀꯤꯕ ꯌꯥꯎꯕ ꯃꯤ ꯀꯌꯥ ꯑꯃꯁꯨ ꯊꯦꯡꯅꯩ꯫ ꯉꯁꯤꯒꯤ ꯋꯥꯔꯤ ꯑꯁꯤꯁꯨ ꯑꯗꯨꯒꯨꯝꯕ ꯀ꯭ꯂꯣꯟ ꯑꯃꯒꯤ ꯋꯥꯔꯤꯅꯤ꯫ ꯀ꯭ꯂꯣꯟ ꯑꯁꯤꯒꯤ ꯃꯔꯝꯗ ꯕꯦꯔꯦ ꯀꯧꯕ ꯄꯤꯛꯂꯕ ꯇꯥꯎꯟ ꯑꯃꯗ ꯑꯀꯤꯕ ꯊꯧꯗꯣꯛ ꯀꯌꯥ ꯑꯃꯒꯤ ꯋꯥꯔꯤ ꯉꯥꯡꯅꯕ ꯍꯧꯔꯛꯂꯝꯃꯤ ꯍꯥꯏꯕꯗ ꯃꯐꯝ ꯑꯗꯨꯒꯤ ꯃꯤ ꯑꯌꯥꯝꯕ ꯃꯌꯨꯝꯗꯒꯤ ꯃꯄꯥꯟꯗ ꯐꯥꯎ ꯊꯣꯛꯄꯗ ꯀꯤꯅꯔꯝꯃꯤ꯫ ꯉꯁꯤ ꯑꯦꯅꯥ ꯀꯧꯕ ꯅꯨꯄꯤ ꯃꯆꯥ ꯑꯃꯒꯤ ꯕꯥꯔꯗꯦꯅꯤ꯫ ꯃꯍꯥꯛ ꯉꯁꯤ ꯃꯄꯨꯡ ꯐꯥꯅ ꯆꯍꯤ 13 ꯐꯥꯔꯒꯅꯤ꯫ ꯃꯍꯥꯛꯀꯤ ꯕꯥꯔꯗꯦꯒꯤ ꯅꯨꯃꯤꯠ ꯑꯁꯤꯗ ꯃꯍꯥꯛꯀꯤ ꯃꯃꯥ ꯃꯦꯒꯟ ꯑꯃꯗꯤ ꯃꯄꯥ ꯁ꯭ꯇꯦꯐꯅ ꯃꯈꯣꯏꯒꯤ ꯌꯨꯝ ꯑꯗꯨ ꯐꯖꯅ ꯗꯦꯀꯣꯔꯦꯠ ꯇꯧꯔꯝꯃꯤ꯫ ꯑꯗꯨꯕꯨ ꯑꯦꯅꯥꯗꯤ ꯑꯌꯨꯛꯇꯒꯤ ꯃꯍꯥꯛꯀꯤ ꯀꯥꯒꯤ ꯊꯣꯡ ꯑꯗꯨ ꯐꯥꯎ ꯍꯥꯡꯗꯣꯛꯂꯝꯗꯦ꯫ "ꯑꯦꯅꯥ, ꯑꯣꯄꯦꯟ ꯗ ꯗꯣꯔ ꯕꯦꯝꯃ꯫ ꯅꯪꯒꯤ ꯕꯥꯔꯗꯦꯒꯤ ꯅꯨꯃꯤꯠꯁꯤꯗ ꯃꯃꯥꯒ ꯕꯕꯥꯒꯅ ꯌꯨꯝꯁꯦ ꯐꯖꯅ ꯗꯦꯀꯣꯔꯦꯠ ꯇꯧꯕꯤꯔꯕꯅꯦ꯫" "ꯑꯦꯅꯥ, ꯅꯪ ꯑꯗꯨꯃꯥꯏꯅ ꯑꯣꯏꯅꯝ ꯀꯟꯒꯅꯣ꯫ ꯊꯨꯅ ꯃꯄꯥꯟꯗ ꯊꯣꯛꯂꯛꯑꯣ꯫ ꯅꯃꯥꯅ ꯍꯥꯏꯔꯤꯁꯦ ꯇꯥꯕ ꯌꯥꯗ꯭ꯔꯣ ꯅꯪꯕꯣ?" ꯃꯦꯒꯟ ꯑꯃꯗꯤ ꯁ꯭ꯇꯦꯐꯅ ꯍꯟꯖꯤꯟ ꯍꯟꯖꯤꯟꯅ ꯍꯥꯏꯔꯕ ꯐꯥꯎ ꯑꯦꯅꯥ ꯀꯥ ꯑꯗꯨꯗꯒꯤ ꯃꯄꯥꯟꯗ ꯊꯣꯛꯂꯛꯂꯝꯗꯦ ꯑꯃꯗꯤ ꯇꯨꯃꯤꯟꯅ ꯂꯩꯔꯝꯃꯤ꯫ ꯀꯥ ꯑꯗꯨꯒꯤ ꯃꯅꯨꯡꯗꯒꯤ ꯑꯦꯅꯥꯅ ꯍꯤꯛꯂ ꯍꯤꯛꯂꯗꯨꯅ ꯀꯞꯄꯒꯤ ꯈꯣꯟꯖꯦꯜ ꯑꯃꯗꯤ ꯂꯥꯛꯂꯝꯃꯤ꯫ ꯈꯣꯟꯖꯦꯜ ꯑꯗꯨ ꯇꯥꯔꯕ ꯃꯇꯨꯡꯗ ꯑꯦꯅꯥꯒꯤ ꯄꯦꯔꯦꯟꯠꯁ ꯃꯊꯋꯥꯏ ꯑꯗꯨ ꯈꯔ ꯅꯨꯡꯉꯥꯏꯔꯝꯗꯦ꯫ ꯃꯗꯨꯗ ꯃꯈꯣꯏꯅ ꯑꯃꯨꯛꯀꯁꯨ ꯑꯦꯅꯥꯒꯤ ꯀꯥ ꯑꯗꯨꯒꯤ ꯊꯣꯡ ꯑꯗꯨꯗ ꯌꯩꯗꯨꯅ ꯑꯦꯅꯥꯗ ꯊꯣꯡ ꯑꯗꯨ ꯍꯥꯡꯗꯣꯛꯅꯅꯕ ꯍꯥꯏꯗꯨꯅ ꯍꯥꯏꯔꯝꯃꯤ꯫ ꯑꯗꯨꯕꯨ ꯑꯦꯅꯥꯅ ꯀꯥ ꯑꯗꯨꯒꯤ ꯃꯅꯨꯡꯗꯒꯤ ꯌꯥꯝꯅ ꯀꯟꯅ ꯂꯥꯎꯔꯛꯂꯝꯃꯤ꯫ "ꯌꯥꯔꯦ, ꯇꯨꯃꯤꯟꯅ ꯂꯩꯌꯨ, ꯅꯣꯏ ꯑꯅꯤꯃꯛ ꯇꯨꯃꯤꯟꯅ ꯂꯩꯌꯨ꯫" ꯃꯗꯨꯗ ꯃꯦꯒꯟꯅ, "ꯑꯦꯅꯥ ꯏꯕꯦꯝꯃ, ꯑꯗꯨꯕꯨ ꯀꯩꯗꯧꯔꯒꯦ ꯍꯥꯏꯕ?" ꯍꯥꯏꯗꯨꯅ ꯍꯪꯂꯝꯃꯤ꯫ ꯃꯗꯨꯗ ꯑꯦꯅꯥꯅ ꯑꯃꯨꯛꯀꯁꯨ, "ꯉꯁꯤ ꯑꯩꯉꯣꯟꯗ ꯇꯥꯔꯤꯕ ꯗꯁꯥꯁꯦ ꯅꯣꯏ ꯑꯅꯤꯒꯤ ꯃꯔꯝꯗꯒꯤ ꯇꯥꯈꯤꯕꯅꯤ꯫ ꯍꯧꯖꯤꯛ ꯑꯩꯅ ꯊꯥꯡꯖꯜꯂꯨꯔꯤꯕ ꯈꯣꯡꯊꯥꯡ ꯑꯁꯦ ꯑꯃꯨꯛ ꯍꯟꯅ ꯃꯅꯤꯡ ꯂꯩꯊꯣꯔꯛꯇꯨꯅ ꯍꯜꯂꯛꯄ ꯌꯥꯔꯔꯣꯏ꯫ ꯑꯩꯒꯤ ꯏꯅꯥꯛꯇ ꯀꯅꯥꯃꯠꯇ ꯆꯪꯉꯛꯀꯅꯨ꯫ ꯆꯠꯈ꯭ꯔꯣ!" ꯍꯥꯏꯗꯨꯅ ꯍꯥꯏꯔꯛꯂꯝꯃꯤ꯫ ꯑꯦꯅꯥ ꯃꯍꯥꯛꯀꯤ ꯄꯦꯔꯦꯟꯠꯁꯇ ꯂꯥꯎꯔ ꯂꯥꯎꯔꯗꯨꯅ ꯑꯁꯨꯝꯅ ꯀꯞꯂꯝꯃꯤ꯫ ꯀꯥ ꯑꯗꯨꯒꯤ ꯃꯅꯨꯡ ꯑꯗꯨꯗ ꯑꯦꯅꯥꯒꯤ ꯐꯃꯨꯡ ꯑꯗꯨꯒꯤ ꯃꯅꯥꯛꯇ ꯂꯥꯏ ꯐꯗꯤ ꯑꯃꯁꯨ ꯇꯥꯗꯨꯅ ꯂꯩꯔꯝꯃꯤ꯫ ꯀ꯭ꯂꯣꯟ ꯑꯃꯒꯤ ꯂꯥꯏ ꯐꯗꯤ꯫ ꯃꯍꯥꯛꯅ ꯂꯥꯏ ꯐꯗꯤ ꯑꯗꯨꯕꯨ ꯂꯧꯈꯠꯂꯝꯃꯤ ꯑꯃꯗꯤ ꯀꯞꯂ ꯀꯞꯂꯗꯨꯅ ꯀꯟꯅ ꯀꯣꯟꯁꯤꯜꯂꯝꯃꯤ꯫ ꯑꯗꯨꯕꯨ ꯑꯦꯅꯥꯅ ꯃꯍꯥꯛꯀꯤ ꯃꯄꯣꯛꯀꯤ ꯅꯨꯃꯤꯠꯇ ꯇꯧꯔꯤꯕ ꯃꯑꯣꯡ ꯑꯁꯤ ꯍꯟꯗꯛꯅ ꯑꯍꯥꯟꯕ ꯑꯣꯏꯔꯝꯗꯦ꯫ ꯇꯁꯦꯡꯅꯃꯛꯀꯤꯗꯤ ꯑꯦꯅꯥ ꯃꯇꯝ ꯆꯨꯞꯄꯗ ꯅꯣꯛꯇꯨꯅ ꯑꯃꯗꯤ ꯍꯔꯥꯎꯗꯨꯅ ꯂꯩꯕ ꯅꯨꯄꯤ ꯃꯆꯥ ꯑꯃꯅꯤ꯫ ꯑꯗꯨꯕꯨ ꯆꯥꯎꯔꯥꯛꯅ ꯊꯥ 2-3ꯃꯨꯛꯀꯤ ꯃꯃꯥꯡꯗ ꯃꯍꯥꯛꯅ ꯄꯥꯔꯛ ꯑꯃꯗ ꯁꯥꯟꯅꯗꯨꯅ ꯂꯩꯔꯤꯉꯩꯗ ꯄꯥꯔꯛ ꯑꯗꯨꯗ ꯇꯥꯗꯨꯅ ꯂꯩꯔꯝꯕ ꯀ꯭ꯂꯣꯟ ꯂꯥꯏꯐꯗꯤ ꯑꯃ ꯈꯨꯜꯂꯛꯈꯤꯕ ꯅꯨꯃꯤꯠ ꯑꯗꯨꯗꯒꯤ ꯃꯍꯥꯛ ꯅꯣꯡꯃ ꯅꯣꯡꯃꯒꯤ ꯍꯥꯟꯅꯒ ꯏꯃꯥꯟ ꯃꯥꯟꯅꯗꯕ ꯊꯕꯛ ꯀꯌꯥ ꯑꯃ ꯇꯧꯕ ꯍꯧꯔꯛꯈꯤ꯫ ꯃꯤꯒ ꯐꯖꯅ ꯋꯥꯔꯤ ꯁꯥꯟꯅꯗꯕ, ꯃꯍꯥꯛꯀꯤ ꯃꯃꯥꯒ ꯃꯄꯥꯒꯗ ꯀꯟꯅ ꯀꯟꯅ ꯂꯥꯎꯕ ꯑꯃꯗꯤ ꯃꯁꯥꯅ ꯃꯁꯥꯕꯨ ꯀꯥ ꯑꯗꯨꯒꯤ ꯃꯅꯨꯡꯗ ꯊꯝꯖꯕꯅꯆꯤꯡꯕ꯫